ꯇꯨꯡꯗ ꯎꯔꯤꯕ ꯆꯤꯡꯁꯥꯡꯁꯤꯡꯁꯤꯅꯤ ꯑꯩꯅ ꯅꯍꯥꯟ ꯃꯈꯩ ꯚꯤꯗꯤꯑꯣ ꯁꯦꯝꯖꯔꯒ ꯃꯤꯌꯥꯝꯗ ꯑꯩꯅ ꯎꯍꯟꯖꯕ ꯁꯤꯒꯤ ꯆꯤꯡꯁꯥꯡ ꯄꯔꯦꯡꯁꯤꯗ ꯆꯤꯟ ꯀꯨꯀꯤ ꯖꯣꯠ ꯏꯂꯤꯒꯦꯟ ꯏꯃꯤꯒ꯭ꯔꯦꯟꯠ ꯇꯦꯔꯣꯔꯤꯁ ꯃꯌꯥꯝ ꯑꯃ ꯃꯐꯝꯁꯤꯗ ꯑꯣꯏꯔꯔꯣꯏꯗꯕ ꯃꯪꯂꯥꯟ ꯀꯨꯀꯤꯂꯦꯟꯒꯤ ꯃꯪꯂꯥꯟ ꯃꯐꯝꯁꯤꯗ ꯆꯤꯡ ꯃꯇꯣꯟꯁꯤꯗ ꯃꯩ ꯃꯪꯉꯤ ꯑꯗꯨꯕꯨ ꯃꯈꯣꯏ ꯃꯐꯝꯁꯤꯗ ꯀꯨꯝꯊꯔꯛꯑꯒ ꯀꯩꯁꯨ ꯇꯧꯕ ꯉꯝꯗꯦ ꯌꯦꯛ ꯁꯂꯥꯏ ꯇꯔꯦꯠꯀꯤ ꯃꯄꯥꯔꯤ ꯃꯌꯥꯝ ꯑꯃ ꯁꯤꯗ ꯃꯈꯣꯏꯕꯨ ꯊꯦꯡꯅꯅꯕꯒꯤꯗꯃꯛꯇ ꯑꯩꯈꯣꯏ ꯁꯦꯝ ꯁꯥꯔꯒ ꯂꯩ ꯃꯔꯝꯁꯤꯅ ꯃꯈꯣꯏ ꯀꯩꯁꯨ ꯇꯧꯕ ꯉꯝꯗꯦ ꯀꯔꯤꯒꯨꯝꯕ ꯃꯣꯏꯅ ꯀꯨꯝꯊꯔꯛꯇꯨꯅ ꯃꯩꯇꯩ ꯑꯩꯈꯣꯏꯒꯤ ꯈꯨꯟꯁꯤꯡ ꯑꯩꯈꯣꯏꯗ ꯂꯥꯟꯗꯥꯔꯛꯄ ꯇꯥꯔꯒꯁꯨ ꯆꯞ ꯆꯥꯕ ꯄꯥꯎꯈꯨꯝ ꯄꯤꯒꯅꯤ ꯃꯗꯨꯒꯤꯗꯃꯛꯇ ꯑꯩꯈꯣꯏ ꯑꯀꯤꯕ ꯂꯩꯇꯦ ꯂꯩꯈꯤꯗ꯭ꯔꯕ ꯑꯊꯧꯕꯁꯤꯡꯒꯤ ꯏꯒꯤ ꯂꯃꯟ ꯏꯅ ꯁꯤꯡꯒꯅꯤ sida moi yamgraba kuki militar mayam ama sida leiri oiraroi dawba kuki lengi manglan mangi kuki len haibadi ku da hapsalaga solonjalaga leba mung da phumjin ba adabu maitai di mai ni kuki na ku i len maitai di mai ni haurakanu tiakani